ꯃꯤꯄꯨꯝ ꯈꯨꯗꯤꯡꯃꯛꯄꯨ ꯊꯥꯞꯅꯇꯒꯤ ꯅꯧꯂꯨꯛꯆꯅ ꯈꯨꯔꯨꯝꯖꯔꯤ꯫ ꯅꯤꯅꯤ ꯍꯨꯝꯅꯤ ꯃꯔꯤꯅꯤ ꯃꯃꯥꯡꯗꯒꯤ ꯚꯤꯗꯤꯑꯣꯁꯤꯡꯗ ꯑꯩꯅ ꯄꯥꯖꯔꯛꯄ ꯃꯦꯁꯦꯖ ꯍꯥꯏꯒꯗ꯭ꯔꯥ, ꯃꯦꯁꯦꯖꯇꯨꯗ ꯃꯅꯤꯄꯨꯔꯒꯤ ꯋꯥꯡꯗ ꯂꯩꯕ ꯌꯨꯊ ꯍꯥꯏꯒꯗ꯭ꯔꯥ, ꯁꯥꯇ꯭ꯔ ꯍꯥꯏꯒꯗ꯭ꯔꯥ, ꯃꯣꯏꯅꯗꯤ ꯃꯅꯤꯄꯨꯔ ꯀꯨꯏꯅ ꯊꯥꯗꯣꯛꯈ꯭ꯔꯕꯅꯤꯅꯀꯣ, ꯃꯗꯨ ꯀꯩꯅꯣꯗ ꯃꯣꯏꯒꯤ ꯃꯦꯁꯦꯖ ꯃꯌꯥꯝꯗ ꯍꯪꯉꯦ, "ꯃꯁꯤ ꯃꯤꯁꯛꯁꯦ ꯀꯅꯥꯅꯣ? ꯃꯌꯥꯝꯅ ꯃꯉꯣꯟꯗ ꯕꯣꯔ ꯌꯥꯝ ꯄꯤꯔꯤꯁꯦ, ꯕ꯭ꯂꯦꯁꯤꯡ ꯌꯥꯝ ꯄꯤꯔꯤ, ꯃꯁꯤ ꯀꯅꯥꯅꯣ?" ꯃꯗꯨꯒꯤ ꯄꯥꯎꯈꯨꯝ ꯑꯣꯏꯅ, ꯔꯤꯄ꯭ꯂꯥꯏ ꯑꯣꯏꯅ ꯑꯩ ꯉꯁꯤ ꯈꯖꯤꯛꯇꯪ ꯑꯩ ꯔꯤꯐ꯭ꯂꯦꯛ ꯇꯧꯖꯒꯦ꯫ ꯑꯦꯛꯆꯨꯋꯦꯂꯤ, ꯃꯁꯤ ꯊꯕꯛꯁꯤꯡꯁꯦ ꯑꯩꯅ ꯇꯧꯈꯤꯕ ꯅꯠꯇꯦ꯫ ꯑꯩ ꯅꯍꯥꯟꯁꯨ ꯍꯥꯏꯖꯈ꯭ꯔꯕꯅꯤ, ꯂꯥꯏꯅ ꯑꯩꯒꯤ ꯊ꯭ꯔꯨꯗ ꯁꯦꯕꯥꯁꯦ ꯂꯧꯁꯤꯟꯕꯅꯤ, ꯑꯩꯒꯤ ꯅꯦꯇꯤꯚ ꯂꯦꯟ, ꯑꯩꯒꯤ ꯄꯣꯛꯐꯝ ꯃꯅꯤꯄꯨꯔꯒꯤꯗꯃꯛꯇ꯫ ꯆꯍꯤ ꯑꯩꯅ ꯑꯉꯥꯡ ꯑꯣꯏꯔꯝꯗꯥꯏꯗꯒꯤ ꯑꯩꯉꯣꯟꯗ ꯋꯤꯁ ꯑꯃ ꯂꯩꯔꯝꯃꯦ, ꯀꯩꯅꯣ ꯈꯔ ꯇꯧꯒꯦ, ꯀꯩꯅꯣ ꯈꯔ ꯇꯧꯒꯦ꯫ ꯗ ꯋꯥꯔꯗ ꯏꯝꯄꯣꯁꯤꯕꯜ ꯑꯩ ꯗꯤꯛꯁꯅꯔꯤꯗ ꯂꯩꯇꯕꯅꯤ꯫ ꯑꯩꯅ ꯏꯝꯄꯣꯁꯤꯕꯜ ꯉꯥꯛꯇꯅꯤ ꯑꯩꯅ ꯌꯥꯝꯅ ꯇꯧꯅꯤꯡꯉꯤꯁꯦ, ꯑꯗꯨꯒ ꯁꯛꯁꯦꯁꯐꯨꯜꯁꯨ ꯑꯗꯨꯝ ꯑꯣꯏ꯫ ꯃꯅꯤꯄꯨꯔ ꯉꯁꯤ ꯋꯥꯔꯜꯗ ꯐꯥꯎꯔꯦ꯫ The sports of Manipur, the sportsman. ꯃꯁꯤ ꯌꯦꯡꯕꯤꯌꯨ, ꯆꯍꯤ 35 ꯃꯃꯥꯡꯒꯤ ꯈꯕꯔꯅꯤ꯫ ꯃꯗꯨ ꯃꯇꯝꯗꯗꯤ ꯁꯤꯡꯒꯜ ꯄꯦꯖ ꯑꯣꯏꯔꯝꯃꯤ꯫ ꯑꯗꯨꯒ ꯑꯩꯈꯣꯏꯅ ꯃꯅꯤꯄꯨꯔꯒꯤ ꯁꯥꯟꯅꯔꯣꯏꯁꯤꯡꯗ, ꯑꯩꯅꯦ, ꯑꯩꯒꯤ ꯕ꯭ꯔꯗꯔꯅꯦ, ꯑꯦꯋꯥꯔꯗ ꯑꯃꯃꯝ ꯄꯤꯔꯝꯃꯦ ꯆꯍꯤ ꯈꯨꯗꯤꯡꯒꯤ꯫ ꯀꯗꯥꯏꯗ ꯄꯤꯔꯝꯒꯦ? ꯆꯨꯔꯆꯥꯟꯄꯨꯔꯗꯅꯤ ꯈꯪꯗꯦ, ꯑꯩꯈꯣꯏꯒꯤ ꯒꯨꯔꯨꯗ꯭ꯋꯥꯔꯗꯅꯤ ꯈꯪꯗꯦ, ꯃꯅꯤꯄꯨꯔꯒꯤ ꯃꯐꯝ ꯀꯌꯥꯗ ꯑꯩꯈꯣꯏꯅ ꯃꯣꯏꯕꯨ ꯀꯧꯔꯒ ꯏꯀꯥꯏ ꯈꯨꯝꯕ ꯎꯠꯄ꯫ ꯁꯤꯅ ꯍꯣꯏ, this is a single page. ꯍꯧꯖꯤꯛ ꯍꯧꯖꯤꯛ ꯑꯩꯈꯣꯏꯒꯤ ꯃꯨꯈ꯭ꯌ ꯃꯟꯇ꯭ꯔꯤ ꯕꯤꯔꯦꯟ ꯁꯥꯍꯦꯕ ꯑꯣꯏꯔꯤꯁꯦ, ꯃꯁꯤꯒꯤ ꯈꯕꯔꯗ ꯊꯕꯛ ꯇꯧꯔꯝꯃꯤ, ꯑꯦꯗꯤꯇꯔ ꯑꯣꯏꯅ ꯂꯩꯖꯔꯝꯃꯤ꯫ ꯃꯁꯤ ꯌꯦꯡꯕꯤꯌꯨ, ꯃꯅꯤꯄꯨꯔ ꯒꯣꯜ ꯃꯦꯗꯂꯤꯁ ꯁꯥꯟꯅꯔꯣꯏ 129 ꯍꯥꯏꯕ꯭ꯔꯥ, ꯏꯀꯥꯏ ꯈꯨꯝꯕꯒꯤ ꯊꯧꯔꯥꯡ, ꯒꯨꯔꯨꯗ꯭ꯋꯥꯔꯗ ꯏꯀꯥꯏ ꯈꯨꯝꯅ ꯎꯠꯈ꯭ꯔꯦ꯫ ꯃꯁꯤ ꯑꯩꯒ ꯑꯩꯒꯤ ꯕ꯭ꯔꯗꯔꯒ ꯄꯨꯟꯅ ꯇꯧꯕꯅꯤ꯫ ꯃꯣꯃꯦꯟꯇꯣ ꯈꯖꯤꯛ ꯈꯖꯤꯛꯇꯕꯨ ꯑꯣꯏꯔꯁꯨ, ꯋꯥꯠꯑꯦꯚꯔ ꯑꯩꯅ ꯉꯝꯖꯕ ꯑꯩꯈꯣꯏ ꯇꯧꯖꯈꯤꯕꯅꯤ꯫ ꯊꯕꯛ ꯇꯧꯕꯁꯦ ꯄꯩꯁꯥ ꯌꯥꯝ ꯆꯪꯕ ꯅꯠꯇꯦ, ꯑꯣꯟꯂꯤ ꯑꯩꯈꯣꯏꯒꯤ ꯏꯟꯇꯦꯟꯁꯟ, ꯇꯧꯒꯦ ꯍꯥꯏꯕꯒꯤ will ꯄꯥꯋꯔꯗꯨꯅꯦꯕꯀꯣ꯫ ꯆꯍꯤ 20 ꯑꯣꯏꯔ ꯃꯥꯜꯂꯦ, ꯑꯗꯨꯒꯤ ꯃꯃꯥꯡꯗ ꯑꯩꯅ ꯈꯕꯔ ꯑꯃꯗ ꯔꯦꯂꯤ ꯑꯃ, ꯃꯅꯤꯄꯨꯔꯗ ꯔꯦꯂꯤ ꯑꯃ ꯆꯠꯈꯤ꯫ ꯃꯗꯨꯒꯤ ꯐꯣꯇꯣ ꯍꯦꯛ ꯎꯔꯛꯄꯗ ꯂꯩꯔꯤꯕ ꯆꯄꯜ, ꯅꯨꯄꯤꯁꯤꯡꯒꯤ ꯁꯥꯇꯤꯟ ꯃꯌꯥꯝ ꯑꯣꯏꯅ ꯍꯨꯟꯗꯣꯛꯑꯒ ꯄꯨꯂꯤꯁꯅ ꯇꯤꯌꯔ ꯒ꯭ꯌꯥꯁ ꯀꯥꯞꯄ꯭ꯔꯥ ꯈꯪꯗꯦ, ꯑꯗꯨꯗꯒꯤ ꯍꯦꯛ ꯋꯤꯗꯤꯟ 1 ꯑꯋꯥꯔ ꯑꯩꯅ ꯆꯠꯂꯒ ꯃꯅꯤꯄꯨꯔꯒꯤ ꯗꯨꯀꯥꯟꯗꯥꯔꯁꯤꯡꯗ ꯆꯠꯂꯒ, ꯑꯁ, ꯃꯣꯏꯁꯤꯗꯤ how to help them? Next day ꯃꯣꯔꯅꯤꯡꯗ ꯃꯁꯤ ꯈꯕꯔꯁꯦ ꯌꯥꯎꯈꯤꯕꯅꯤ꯫ ꯁꯦ ꯄꯥꯕꯤꯌꯣ꯫ ꯂꯨꯄꯥ 35ꯗ ꯁꯥꯇꯤꯟ, ꯂꯨꯄꯥ 30, 40ꯗ ꯑꯣꯏꯔ ꯃꯥꯜꯂꯦ, ꯑꯩꯈꯣꯏ ꯁꯨꯁ ꯗꯨꯀꯥꯟꯗꯥꯔꯁꯤꯡꯅ ꯑꯣꯐꯔ ꯇꯧꯋꯦ ꯃꯣꯏꯒꯤꯗꯃꯛꯇ꯫ This is the thinking how to help our people. ꯃꯁꯤ ꯀꯩꯅꯣꯅꯤ, ꯄ꯭ꯔꯨꯐꯅꯤ꯫ ꯃꯁꯤ ꯃꯌꯥꯝ ꯑꯩꯅ ꯍꯧꯖꯤꯛ ꯑꯩꯅ ꯄ꯭ꯔꯤꯖꯥꯔꯚ ꯇꯧꯔ ꯊꯝꯃꯤ꯫ ꯑꯩꯒꯤ ꯑꯣꯐꯤꯁꯇ ꯕꯦꯡꯒꯣꯂꯤ ꯑꯃ, ꯒꯣꯁ꯭ꯋꯥꯃꯤ ꯑꯅ ꯑꯃ ꯂꯩꯔꯝꯃꯦ꯫ ꯃꯥꯅ ꯑꯩꯅ ꯇꯧꯖꯔꯝꯕ ꯊꯕꯛꯇꯣ ꯅ꯭ꯌꯨꯁꯄꯦꯄꯔꯗꯒꯤ ꯀꯇꯤꯡ ꯀꯇꯤꯡ ꯊꯝ ꯊꯝꯒ ꯄ꯭ꯔꯤꯖꯥꯔꯚ ꯇꯧꯋꯦ꯫ ꯁꯤ ꯀꯩꯅꯣꯅꯤ, ꯑꯩꯈꯣꯏꯒꯤ ꯀꯥꯔꯇꯨꯟ ꯃꯌꯥꯝꯗꯨꯅꯤ꯫ ꯃꯥꯅ ꯀꯔꯤ ꯍꯥꯏ? ꯕ꯭ꯔꯤꯛꯁ ꯁꯤꯠꯇ꯭ꯔꯦ꯫ ꯑꯩꯈꯣꯏꯅ ꯗꯨꯀꯥꯟꯗꯥꯔꯁꯤꯡꯅ ꯄꯩꯁꯥ ꯑꯆꯣꯏꯕ ꯍꯟꯕ ꯃꯍꯨꯠꯇ ꯃꯣꯏꯅ ꯕ꯭ꯔꯤꯛꯁ ꯑꯣꯏꯅ ꯍꯥꯞꯄꯝꯃꯦ꯫ ꯃꯗꯨꯒꯤ ꯀꯥꯔꯇꯨꯟꯗ ꯀꯔꯤ ꯍꯥꯏ? ꯕ꯭ꯔꯤꯛꯁ ꯁꯤꯠꯇ꯭ꯔꯦ꯫ ꯑꯃꯔꯤꯛ ꯁꯤꯡ ꯄꯥꯋꯥꯅ ꯁꯦꯟ ꯑꯆꯣꯏꯕ ꯃꯌꯥꯝ ꯆꯥꯏꯗꯅ ꯍꯧꯖꯤꯛ ꯕ꯭ꯔꯤꯛꯁ ꯁꯤꯠꯇ꯭ꯔꯦ꯫ ꯁꯤꯒꯨꯝꯕ ꯀꯥꯔꯇꯨꯟ ꯃꯌꯥꯝꯁꯤꯅꯤ ꯑꯩꯉꯣꯟꯗ ꯌꯥꯝ ꯏꯟꯁꯄꯤꯔꯦꯁꯟ ꯄꯤꯖꯔꯝꯃꯤ꯫ ꯑꯗꯨꯒ ꯀꯔꯤ ꯍꯥꯏꯒꯗ꯭ꯔꯥ, ꯏꯝꯐꯥꯜ ꯁꯣꯍꯣꯔ ꯅꯥꯜꯍꯟꯕꯒꯤꯗꯃꯛꯇ ꯌꯥꯝꯅ ꯍꯣꯠꯅꯖꯈ꯭ꯔꯕꯅꯤ꯫ ꯁꯤ ꯄꯣꯛꯅꯐꯝ ꯑꯣꯏꯔ ꯃꯥꯜꯂꯦ꯫ ꯏꯝꯐꯥꯜ ꯁꯣꯍꯣꯔ ꯁꯤꯡꯒꯥꯄꯨꯔ ꯑꯗꯨꯃꯥꯏꯅ ꯇꯔꯨꯛ, ꯀꯔꯤꯕ, the cleanliness drive. This was the mission of my life. ꯑꯗꯨꯒ ꯈ꯭ꯋꯥꯏꯗꯒꯤ ꯑꯆꯧꯕ ꯊꯕꯛ ꯑꯩꯅ ꯇꯧꯖꯈꯤꯕꯗꯣ ꯄꯦꯟꯁꯅꯔꯁꯀꯤꯗꯃꯛꯇꯅꯤ꯫ ꯄꯦꯟꯁꯅꯔꯁ ꯀꯔꯥꯏ ꯀꯔꯥꯏꯗꯒꯤꯅ ꯂꯥꯛꯇꯅ ꯁ꯭ꯇꯦꯠ ꯕꯦꯡꯛꯀꯤ ꯃꯃꯥꯡꯗ ꯀ꯭ꯌꯨꯒ ꯇꯧꯗꯅ, ꯏꯚꯟ ꯃꯗꯨ ꯃꯇꯝꯒꯤ ꯑꯣꯀ꯭ꯔꯝ ꯏꯕꯣꯕꯤ ꯁꯤꯡ, ꯃꯅꯤꯄꯨꯔꯒꯤ ꯃꯨꯈ꯭ꯌ ꯃꯟꯇ꯭ꯔꯤꯒꯤ ꯃꯄꯥ ꯐꯥꯎꯕ ꯊꯧꯕꯥꯜꯗꯒꯤ ꯂꯥꯛꯇꯅ ꯀ꯭ꯌꯨꯗ ꯂꯦꯞꯇꯅ ꯁ꯭ꯇꯦꯠ ꯕꯦꯡꯛꯇ ꯉꯥꯏꯖꯕꯅꯤ꯫ ꯅꯣꯡꯉꯥꯜꯂꯒ ꯋꯥꯟ ꯗꯦ ꯕꯤꯐꯣꯔ ꯇꯨꯝꯗꯦ ꯃꯣꯏ꯫ ꯃꯣꯏꯅ ꯇꯣꯏꯂꯦꯠ ꯆꯪꯉꯁꯨ ꯃꯣꯏꯒꯤ ꯆꯦꯒ ꯅꯨꯡꯒ ꯂꯝꯕꯤꯗ ꯊꯝꯒꯅꯤ, ꯀ꯭ꯌꯨ, ꯀ꯭ꯌꯨ, ꯀ꯭ꯌꯨ꯫ ꯃꯗꯨꯅ ꯑꯩꯅ ꯀꯣꯛꯈꯤꯕꯅꯤ꯫ ꯀꯃꯥꯏꯅ ꯀꯣꯛꯈꯤꯕꯅꯣ? With the help of the government and the people, pensioner, ꯄꯦꯟꯁꯅꯔꯒꯤꯁꯨ ꯀꯩꯅꯣ ꯃꯌꯥꯝ ꯑꯩꯉꯣꯟꯗ ꯅ꯭ꯌꯨꯁ ꯂꯩꯕꯅꯤ꯫ ꯑꯗꯨꯒ ꯐꯦꯁꯇꯤꯚꯦꯜ ꯈꯨꯗꯤꯡꯃꯛ, ꯒꯥꯡꯉꯥꯏ ꯑꯣꯏꯒꯦ ꯑꯣꯏꯌꯣ, ꯀꯨꯠ ꯑꯣꯏꯒꯦ ꯑꯣꯏꯌꯣ, ꯑꯉꯥꯡ ꯑꯣꯏꯔꯝꯗꯥꯏꯗꯒꯤ I am involved all the cultural activities. ꯃꯁꯤꯅꯤ ꯒꯥꯡꯉꯥꯏ, ꯃꯅꯤꯄꯨꯔꯒꯤ ꯑꯩꯈꯣꯏꯒꯤ ꯃꯇꯝ ꯑꯃꯗꯨꯒꯤ ꯑꯩꯈꯣꯏꯒꯤ ꯃꯨꯈ꯭ꯌ ꯃꯟꯇ꯭ꯔꯤ ꯏꯕꯣꯕꯤ ꯁꯥꯍꯦꯕꯅꯦ ꯑꯩꯅ ꯇꯧꯔꯒ ꯁꯤꯅꯤ꯫ This is the news. ꯑꯗꯨꯒ ꯄ꯭ꯔꯖꯥꯅ ꯑꯩꯒꯤ ꯃꯔꯝꯗ ꯀꯌꯥꯝ ꯏꯔꯝꯃꯦ ꯌꯦꯡꯉꯣ꯫ "Hats off to Amrik Singh Pabba." ꯃꯁꯤꯒꯨꯝꯕ ꯎꯔꯒ ꯑꯩꯒꯤ ꯃꯤꯠꯇꯒꯤ ꯄꯤ ꯇꯥꯊꯔꯛꯄꯅꯤ꯫ ꯑꯗꯨꯒ ꯃꯣꯕꯥꯏꯜ, ꯃꯌꯥꯝꯅ ꯍꯧꯖꯤꯛ ꯃꯣꯕꯥꯏꯜ ꯄꯥꯏꯅꯔꯦ꯫ Mobile is so important. ꯑꯩꯈꯣꯏ ꯅꯣꯡꯃ ꯅꯤꯅꯤ ꯆꯥꯛ ꯆꯥꯗ꯭ꯔ ꯂꯣꯏꯔꯦ, ꯃꯣꯕꯥꯏꯜ ꯌꯥꯎꯗ꯭ꯔꯗꯤ ꯍꯤꯡ ꯉꯝꯗꯦ꯫ ꯃꯗꯨ ꯃꯣꯕꯥꯏꯜ ꯀꯃꯥꯏꯅ ꯄꯨꯈꯤꯕꯅꯣ ꯃꯅꯤꯄꯨꯔꯗ? ꯃꯗꯨꯒꯤ ꯋꯥꯔꯤꯁꯨ ꯂꯩ꯫ ꯑꯦꯂꯥꯎ ꯇꯧꯈꯤꯗꯦ, ꯀꯥꯁꯃꯤꯔꯅꯦ, ꯃꯅꯤꯄꯨꯔꯅꯦ, ꯑꯇꯩ ꯁ꯭ꯇꯦꯠ ꯈꯔꯅꯦ, mobile because of underground activities. ꯃꯗꯨꯒꯤꯗꯃꯛꯇ ꯑꯩꯅ ꯗꯤꯜꯂꯤ ꯆꯠꯇꯅ ꯏꯟꯗꯤꯌꯥꯒꯤ ꯈ꯭ꯋꯥꯏꯗꯒꯤ ꯃꯀꯣꯛ ꯄ꯭ꯔꯤꯊꯤꯄꯥꯜ ꯁꯤꯡ ꯀꯧꯋꯦ, ꯁꯗꯥꯖꯤꯗꯨꯅꯤ꯫ ꯃꯥꯒꯤ ꯈꯣꯡꯁꯦ ꯄꯥꯏꯔꯒ ꯃꯗꯨꯗ ꯑꯩꯅ ꯀꯞ ꯀꯞꯇꯅ ꯃꯣꯕꯥꯏꯜꯁꯦ ꯃꯅꯤꯄꯨꯔꯗ ꯄꯨꯖꯈꯤꯕꯅꯤ꯫ ꯃꯗꯨꯒꯤ ꯋꯥꯔꯤ BSNLꯗ ꯍꯪꯉꯣ, ꯀꯃꯥꯏꯅ ꯃꯣꯕꯥꯏꯜꯁꯦ ꯃꯅꯤꯄꯨꯔꯗ ꯄꯨꯈꯤꯕꯅꯣ, ꯄꯨꯖꯔꯛꯄꯅꯣ ꯍꯥꯏꯅ꯫ ꯃꯗꯨꯒꯤ ꯃꯌꯥꯝ ꯅ꯭ꯌꯨꯁ ꯌꯥꯎꯔꯤ ꯄꯦꯄꯔꯗ꯫ ꯑꯗꯨꯒ ꯆꯍꯤ 30 ꯃꯃꯥꯡꯗ ꯃꯥꯛꯁꯄꯨꯗꯤ ꯍꯧꯖꯤꯛꯇ ꯁꯔꯀꯥꯔꯅ ꯈꯪꯗꯦ, ꯄꯕ꯭ꯂꯤꯛꯅ ꯈꯪꯗꯦ, ꯀꯩꯅꯣ ꯇꯧꯔꯦ, ꯑꯣꯄꯔꯦꯇꯤꯚ ꯑꯣꯏꯍꯜꯂꯦ꯫ ꯑꯩꯅꯗꯤ ꯆꯍꯤ 30 ꯃꯃꯥꯡꯗ ꯑꯩꯈꯣꯏꯒꯤ ꯄꯣꯠ ꯆꯩ ꯌꯣꯟꯖꯔꯤꯕ ꯚꯦꯟꯗꯔꯁꯤꯡꯅ ꯁꯣꯔꯣꯛꯀꯤ ꯃꯅꯥꯛꯇ ꯄꯣꯠ ꯆꯩ ꯈꯖꯤꯛ ꯈꯖꯤꯛ ꯌꯣꯜꯂꯤ꯫ ꯂꯝꯕꯤꯁꯨ ꯐꯠꯇꯕꯅꯤꯅꯀꯣ, ꯏꯐꯨꯟ ꯍꯧꯕꯗꯨꯗ ꯃꯗꯨꯒꯤ ꯂꯥꯏꯅꯥꯗꯣ ꯀꯣꯛꯅꯕ ꯑꯩꯅ ꯃꯥꯁꯛ ꯂꯦꯛꯁ ꯑꯦꯟ ꯂꯦꯛꯁ ꯀꯗꯥꯏꯗ ꯇꯨꯒꯦ? ꯑꯁꯥꯝ ꯔꯥꯏꯐꯜ, CRP, army, ꯑꯩꯅ ꯕꯖꯥꯔꯗꯒꯤ ꯌꯥꯏꯃ ꯁ꯭ꯇꯣꯔꯗꯒꯤ ꯐꯤꯁꯦ ꯂꯩ ꯂꯩꯔꯒ ꯃꯥꯁꯛ ꯁꯥꯖꯈꯤꯕꯅꯤ꯫ In terms of lakhs and lakhs, police, traffic ꯄꯨꯂꯤꯁꯁꯨ ꯈꯨꯗꯤꯡꯃꯛ ꯑꯩꯅ ꯄꯤꯖꯈꯤꯕꯅꯤ ꯃꯥꯁꯛ ꯃꯌꯥꯝꯁꯦ꯫ ꯃꯁꯤꯅꯤ, ꯃꯗꯨꯒꯤ ꯄꯥꯎꯁꯨ ꯌꯥꯎꯔꯤ꯫ ꯁꯤ ꯌꯦꯡꯉꯣ, ꯑꯁꯥꯝ ꯔꯥꯏꯐꯜꯒꯤ ꯃꯁꯤ ꯃꯀꯣꯛꯅꯤ꯫ ꯃꯁꯤ ꯃꯥꯁꯛ ꯌꯦꯜꯂꯤ, ꯃꯐꯝ ꯃꯐꯝ ꯆꯠꯇꯅ ꯆꯠꯇꯅ꯫ So this is a service. ꯄꯩꯁꯥ ꯆꯪꯕ ꯌꯥꯝ ꯅꯠꯇꯦ, but the brain, the will ꯇꯧꯒꯦꯕꯨ ꯍꯥꯏꯔꯁꯨ꯫ ꯀꯥꯔꯇꯨꯟ ꯃꯌꯥꯝꯁꯦ, ꯃꯁꯤ ꯑꯩꯒꯤ ꯐ꯭ꯔꯤ ꯇꯥꯏꯝꯗ ꯃꯁꯤꯅꯤ ꯑꯩꯅ ꯌꯦꯡ ꯂꯩꯔꯤꯁꯦ꯫ ꯁꯤꯒꯨꯝꯕ hand trolley, hundreds of hand trolley ꯑꯩꯅ ꯕꯖꯥꯔ ꯀꯝꯃ꯭ꯌꯨꯅꯤꯇꯤꯗꯒꯤ ꯅꯤꯔꯒ ꯃ꯭ꯌꯨꯅꯤꯁꯤꯄꯥꯂꯤꯇꯤꯗ ꯄꯤꯖꯈꯤꯕꯅꯤ, ꯕꯖꯥꯔꯁꯦ ꯅꯥꯜꯍꯟꯁꯤ ꯍꯥꯏꯅ꯫ ꯑꯗꯨꯒ ꯃꯁꯤ ꯀꯩꯅꯣꯅꯤ, ꯑꯩꯈꯣꯏꯒꯤ ꯒꯥꯔꯕꯦꯖ ꯇ꯭ꯔꯣꯂꯤ꯫ ꯒꯚꯔꯅꯔꯗꯒꯤ ꯑꯅꯤ ꯅꯤꯔꯦ, ꯑꯁꯥꯝ ꯔꯥꯏꯐꯜꯗꯒꯤ ꯑꯅꯤ ꯅꯤꯔꯦ, ꯑꯗꯨꯒ CRPꯗꯒꯤ ꯑꯃ ꯅꯤꯔꯦ꯫ ꯂꯥꯈ 2 ꯄꯤꯕꯅꯤ ꯇ꯭ꯔꯣꯂꯤꯁꯦ꯫ ꯑꯩꯅ ꯁꯣꯍꯣꯔꯁꯦ ꯄꯣꯂꯤꯁꯤ ꯑꯃ ꯇꯧꯁꯤ, ꯃꯌꯥꯝꯅ ꯑꯩꯈꯣꯏꯒꯤ ꯑꯃꯣꯠꯄ ꯍꯨꯟꯗꯣꯛꯑꯦ, ꯃꯣꯏꯅ ꯈꯨꯜꯂꯦ, ꯑꯃꯨꯛ ꯍꯨꯟꯗꯣꯛꯑꯦ꯫ ꯃꯗꯨ ꯁꯔꯨꯛꯄꯨꯗꯤ ꯇ꯭ꯔꯣꯂꯤ ꯑꯃꯃꯝ ꯈꯤꯜꯂ ꯊꯝꯃꯁꯤ ꯃꯐꯝ ꯃꯐꯝꯗꯨꯗ꯫ ꯃꯌꯥꯝꯅ ꯑꯗꯨꯗ ꯍꯨꯟꯗꯣꯛꯁꯅꯨ, ꯊꯜꯂꯀꯥꯟꯗ ꯑꯩꯈꯣꯏꯒꯤ ꯇ꯭ꯔꯦꯛꯇꯔ ꯂꯥꯛꯑꯒ ꯄꯨꯖꯈꯤꯅꯤ꯫ ꯁꯤꯒꯤ ꯄꯣꯂꯤꯁꯤ ꯑꯃꯗꯨ ꯃꯇꯝ ꯀꯨꯏꯅ ꯌꯥꯝ ꯁꯛꯁꯦꯁꯐꯨꯜ ꯑꯣꯏꯖꯈꯤꯕꯅꯤ ꯏꯝꯐꯥꯜ ꯁꯣꯍꯣꯔ ꯅꯥꯜꯍꯟꯕꯒꯤꯗꯃꯛꯇ꯫ ꯁꯤꯅꯤ ꯌꯦꯡꯉꯣ, ꯃꯅꯤꯄꯨꯔꯒꯤ ꯃꯨꯈ꯭ꯌ ꯃꯟꯇ꯭ꯔꯤ ꯁꯤꯅ ꯀꯩꯅꯣꯅꯤ, ꯑꯩꯈꯣꯏ ꯑꯁꯥꯝ ꯔꯥꯏꯐꯜ ꯃꯅꯨꯡꯗ ꯐꯪꯁꯟ ꯇꯧꯖꯈꯤꯕꯅꯤ꯫ ꯃꯗꯨꯗ ꯑꯩꯈꯣꯏꯅ ꯃꯥꯒꯤ ꯃꯈꯨꯠꯇ ꯄꯤꯖꯈꯤꯕꯅꯤ꯫ ꯑꯩꯈꯣꯏꯒꯤ ꯀꯦꯝꯞ, ꯐ꯭ꯂꯗ ꯔꯤꯂꯤꯐ ꯀꯦꯝꯞ ꯈꯪꯗꯦ, ꯑꯥꯏ ꯔꯤꯂꯤꯐ ꯀꯦꯝꯞ ꯈꯪꯗꯦ, ꯌꯥꯝ ꯇꯧꯖꯈꯤꯕꯅꯤ꯫ ꯐ꯭ꯂꯗ ꯔꯤꯂꯤꯐ ꯀꯦꯝꯗ ꯃꯌꯥꯝꯅꯗꯤ ꯆꯦꯡꯅꯦ ꯀꯔꯤꯅꯦ ꯃꯌꯥꯝ ꯌꯦꯜꯂꯝꯃꯦ꯫ ꯑꯩꯅꯗꯤ ꯀꯔꯤ ꯄꯨꯔ ꯆꯠꯂꯦ? ꯉꯥꯔꯤ꯫ ꯀꯔꯤꯒꯤꯅꯣ? ꯉꯥꯔꯤꯁꯦ ꯌꯥꯝ ꯄꯥꯝꯖꯕꯅꯤꯅꯀꯣ, ꯉꯥꯔꯤ ꯌꯥꯎꯗꯕꯗ ꯀꯩꯅꯣ ꯑꯣꯏꯗꯦ, ꯃꯄꯨꯡ ꯐꯥꯗꯦꯅ꯫ ꯑꯩꯒꯤ ꯉꯥꯔꯤꯁꯦ ꯌꯥꯝꯅ ꯐꯦꯃꯁ ꯑꯣꯏꯈ꯭ꯔꯕꯅꯤ ꯃꯗꯨ ꯃꯇꯝꯗ꯫ ꯃꯌꯥꯝꯅ ꯉꯥꯔꯤ, ꯑꯃ꯭ꯔꯤꯛ ꯁꯤꯡꯒꯤ ꯀꯥꯎꯟꯇꯔꯗ ꯉꯥꯔꯤ ꯌꯦꯜꯂꯦ ꯍꯥꯏꯅ꯫ ꯑꯁ, ꯌꯥꯝ ꯂꯩꯖꯥꯠꯅꯤ꯫ ꯑꯩꯅ ꯃꯁꯤ ꯃꯌꯥꯝ ꯃꯌꯥꯝꯗ ꯈꯪꯍꯟꯒꯦ ꯍꯥꯏꯔꯗꯤ ꯆꯍꯤ ꯑꯃ ꯆꯨꯞꯅ ꯆꯪꯒꯅꯤ꯫ ꯃꯁꯤꯅꯤ ꯑꯩꯒꯤ ꯂꯚ꯫ ꯑꯁꯤꯅꯤ ꯄꯦꯟꯁꯅꯔꯒꯤ ꯀꯥꯔꯇꯨꯟꯁꯤ ꯌꯦꯡꯉꯣ꯫ ꯃꯥꯅ ꯀꯔꯤ ꯍꯥꯏ? ꯅꯪ, ꯃꯣꯏꯗꯤ ꯃꯣꯏꯒꯤ ꯕꯦꯗꯤꯡ ꯄꯨꯔ ꯂꯥꯛꯑꯦ꯫ ꯁ꯭ꯇꯦꯠ ꯕꯦꯡꯛꯀꯤ ꯃꯃꯥꯡꯗ ꯃꯣꯏꯅ ꯇꯨꯝꯃꯦ꯫ ꯍꯌꯦꯡ ꯄꯦꯟꯁꯅꯔ ꯌꯦꯟꯒꯅꯤ ꯍꯥꯏꯅ꯫ ꯃꯗꯨ, ꯑꯁ, ꯃꯗꯨ ꯀꯣꯛꯅꯕ ꯀꯨꯏꯅ ꯑꯩꯅ ꯍꯣꯠꯅꯕꯤꯗꯅ, ꯍꯣꯠꯅꯕꯤꯗꯅ ꯍꯧꯖꯤꯛꯇꯤ ꯑꯩꯈꯣꯏꯒꯤ ꯃꯐꯝ ꯈꯨꯗꯤꯡꯗ ꯍꯧꯖꯤꯛ ꯄꯦꯟꯁꯟ ꯗꯥꯏꯔꯦꯛ ꯐꯪꯉꯦ꯫ ꯁꯤꯅꯤ ꯇꯧꯒꯦꯕꯨ ꯍꯥꯏꯔꯗꯤ ꯂꯣꯏ ꯌꯥꯏ꯫ Impossible, nothing is impossible in this world. ꯃꯌꯥꯝꯅ, ꯑꯁ, ꯃꯁꯤ ꯌꯥꯝ ꯂꯩꯖꯥꯠꯅꯤ꯫ So many newspaper. ꯆꯍꯤ ꯑꯃ ꯆꯪꯒꯅꯤ ꯑꯩꯅ ꯃꯁꯤ ꯎꯠꯂꯗꯤ꯫ ꯑꯩꯅ ꯈ꯭ꯋꯥꯏꯗꯒꯤ ꯄꯨꯂꯤꯁ ꯗꯤꯄꯥꯔꯠꯃꯦꯟꯗ ꯈ꯭ꯋꯥꯏꯗꯒꯤ ꯍꯦꯟꯅ ꯅꯨꯡꯁꯤꯕꯁꯦ ꯁꯤꯅꯤ꯫ ꯑꯩꯈꯣꯏ ꯑꯥꯔ.ꯀꯦ. ꯈꯣꯝꯗꯣꯟ ꯁꯥꯍꯦꯕꯅ ꯑꯩꯕꯨ ꯃꯌꯥꯝ ꯃꯇꯦꯡ ꯄꯥꯡꯈꯤꯕꯅꯤ꯫ ꯏꯝꯐꯥꯜꯁꯨ, ꯅꯥꯂꯟꯕꯁꯨ, ꯑꯗꯨꯒ ꯕꯖꯥꯔꯒꯤ ꯗꯨꯀꯥꯟꯗꯥꯔꯁꯤꯡꯅꯁꯨ ꯃꯣꯏꯒꯤ ꯗꯨꯀꯥꯟꯒꯤ ꯃꯃꯥꯡꯗ ꯆꯥꯎꯅ ꯆꯥꯎꯅ ꯑꯩꯈꯣꯏꯒꯤ ꯄꯣꯠ ꯆꯩꯒ ꯊꯝꯗꯅ ꯁꯣꯔꯣꯛꯁꯦ ꯀꯩꯅꯣ ꯑꯣꯏꯍꯜꯂꯦ, ꯆꯤꯜꯍꯜꯂꯦ꯫ He was my best friend. I always salute R.K. ꯈꯣꯝꯗꯣꯟ ꯁꯥꯍꯦꯕ꯫ ꯑꯁ, ꯚꯤꯗꯤꯑꯣ ꯁꯥꯡꯉꯗꯤ ꯍꯦꯛ ꯍꯥꯞꯄ, ꯑꯞꯂꯣꯗ ꯇꯧꯕ ꯌꯥꯔꯣꯏꯅ ꯑꯩ ꯃꯗꯨ ꯅꯣꯡꯃꯒꯤ ꯈꯔ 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 ꯃꯌꯥꯝꯗ ꯑꯩ ꯀꯩꯅꯣ ꯇꯧꯅꯤꯡꯉꯦ꯫ ꯁꯤꯅꯤ꯫ ꯌꯥꯝ ꯂꯩꯈ꯭ꯔꯖꯥꯠꯅꯤ, ꯌꯥꯝ ꯂꯩꯈ꯭ꯔꯖꯥꯠꯅꯤ꯫ ꯑꯁ, ꯆꯍꯤ ꯑꯃ ꯆꯨꯞꯇꯅ ꯆꯪꯒꯅꯤ꯫ ꯑꯩ ꯇꯦꯟꯁꯤꯟꯖꯔꯒꯦ꯫ ꯃꯌꯥꯝꯕꯨ ꯈꯨꯔꯨꯝꯖꯔꯤ꯫ ꯑꯗꯨꯒ ꯇꯥꯡ 1ꯗ ꯎꯅꯁꯤꯀꯣ꯫ ꯑꯩ ꯁꯣꯏꯗꯅ ꯂꯥꯛꯀꯅꯤ꯫ ꯃꯌꯥꯝꯕꯨ ꯈꯨꯔꯨꯝꯕ ꯂꯥꯛꯀꯅꯤ꯫ ꯎꯅꯁꯤꯀꯣ꯫ Thank you very much.